ꯍꯦꯂꯣ ꯐ꯭ꯔꯦꯟꯁ, ꯃꯌꯥꯝ, ꯑꯩꯈꯣꯏꯅ ꯋꯥꯠꯁꯑꯞꯁꯤꯗꯅꯦ ꯑꯃꯨꯛꯇꯗ ꯑꯩꯈꯣꯏꯒꯤ ꯐꯣꯇꯣ ꯃꯉꯥ ꯇꯔꯨꯛ ꯊꯝꯅꯤꯡꯕ ꯇꯥꯔꯒꯗꯤ ꯌꯥꯝ ꯂꯥꯏꯅ ꯊꯝꯕꯤꯕ ꯌꯥꯒꯅꯦꯕ꯫ ꯁ꯭ꯇꯦꯇꯁ ꯌꯥꯝ ꯊꯝꯕ ꯄꯥꯝꯕ ꯏꯆꯤꯟ ꯏꯅꯥꯎꯁꯤꯡꯒꯤꯗꯃꯛꯇ꯫ ꯑꯗꯨꯒꯤꯗꯃꯛꯇ ꯋꯥꯠꯁꯑꯞꯁꯦ ꯑꯣꯄꯟ ꯇꯧꯕꯤꯔꯣ꯫ ꯑꯣꯄꯟ ꯇꯧꯔꯕ ꯃꯇꯨꯡꯗ ꯑꯦꯗ ꯁ꯭ꯇꯦꯇꯁꯁꯦ ꯀ꯭ꯂꯤꯛ ꯇꯧꯕꯤꯔꯣ꯫ ꯑꯗꯨ ꯁꯤꯗ ꯂꯦꯑꯥꯎꯠ ꯍꯥꯏꯁꯦ ꯃꯌꯥꯝꯅ ꯁꯦ ꯀ꯭ꯂꯤꯛ ꯇꯧꯕꯤꯔꯣ꯫ ꯑꯗꯨ ꯁꯤꯗꯒꯤ ꯅꯣꯏꯅ ꯑꯄꯥꯝꯕ ꯐꯣꯇꯣꯁꯤꯡꯗꯨ ꯁꯨꯃꯥꯏꯅ ꯆꯨꯁ ꯇꯧꯕꯤꯔꯣꯕ꯫ ꯁꯨꯃꯥꯏꯅ ꯃꯌꯥꯝ, ꯁꯤ ꯐꯣꯇꯣ ꯃꯉꯥ ꯁꯨꯔꯦ꯫ ꯑꯩ ꯑꯃꯒ ꯍꯥꯞꯈꯤꯒꯦ꯫ ꯁꯨꯃꯥꯏꯅ ꯑꯩꯈꯣꯏ ꯑꯄꯥꯝꯕ ꯐꯣꯇꯣ ꯇꯔꯨꯛꯇꯣ ꯑꯃꯨꯛꯇꯗ ꯁꯨꯃꯥꯏꯅ ꯁ꯭ꯇꯦꯇꯁꯇ ꯊꯝꯕꯤꯕ ꯌꯥꯒꯅꯦꯕ꯫ ꯅꯈꯣꯏꯅ ꯑꯃꯈꯛ ꯊꯝꯕꯗꯨ ꯅꯨꯡꯉꯥꯏꯇꯕ ꯇꯥꯔꯒꯗꯤ ꯑꯃꯨꯛꯇꯗ ꯑꯩꯈꯣꯏ ꯐꯣꯇꯣ ꯃꯉꯥ ꯇꯔꯨꯛ ꯊꯝꯅꯤꯡꯕ ꯇꯥꯔꯒꯗꯤ ꯁꯤꯒꯤ ꯐꯤꯆꯔꯁꯤ ꯃꯌꯥꯝꯅ ꯇ꯭ꯔꯥꯏ ꯇꯧꯕꯤꯌꯨ, ꯌꯨꯁ ꯇꯧꯕꯤꯌꯨ꯫ ꯑꯗꯨ ꯀꯩꯒꯨꯝꯕ ꯁꯤꯒꯤ ꯂꯦꯑꯥꯎꯠꯁꯤ ꯑꯩꯈꯣꯏꯅ ꯆꯦꯟꯖ ꯇꯧꯅꯤꯡꯕ ꯇꯥꯔꯒꯗꯤ ꯁꯨꯃꯥꯏꯅ ꯌꯥꯝ ꯐꯖꯕ ꯃꯑꯣꯡꯗ ꯌꯦꯡꯉꯨ, ꯃꯈꯥꯁꯤꯗ ꯁꯨꯃꯥꯏꯅ ꯆꯦꯟꯖ ꯇꯧꯕꯤꯕ ꯌꯥꯒꯅꯤ꯫ ꯇꯔꯨꯛꯃꯛꯀꯤꯅ ꯁꯤ ꯊꯝꯕꯤꯌꯨ ꯃꯌꯥꯝ, ꯂꯥꯁꯀꯤꯁꯤ꯫ ꯁꯤ ꯌꯥꯝ ꯐꯖꯖꯔꯦ ꯃꯌꯥꯝ꯫ ꯑꯗꯨꯒ ꯁꯤꯒꯤ ꯐꯣꯇꯣ ꯑꯩꯈꯣꯏ ꯁ꯭ꯀꯨꯇꯔ ꯊꯧꯕꯒꯤ ꯐꯣꯇꯣꯁꯦ AIꯗꯒꯤ ꯁꯦꯝꯂꯤꯕꯅꯤ꯫ ꯑꯗꯨ ꯀꯩꯒꯨꯝꯕ ꯁꯤ ꯁꯦꯝꯅꯤꯡꯕ ꯇꯥꯔꯒꯗꯤ ꯁꯤꯒꯤ ꯚꯤꯗꯤꯑꯣ ꯑꯩꯅ ꯑꯞꯂꯣꯗ ꯇꯧꯖꯈ꯭ꯔꯕꯅꯤ, ꯃꯌꯥꯝꯅ ꯑꯗꯨꯗ ꯌꯦꯡꯉ ꯁꯦꯝꯕꯤꯌꯨ꯫ ꯁꯤ ꯃꯌꯥꯝꯒꯤꯗꯃꯛꯇ ꯌꯥꯝꯅ ꯀꯥꯟꯅꯒꯅꯤ꯫ ꯁꯨꯃꯥꯏꯅ ꯗꯟ ꯇꯧꯕꯤꯔꯣ, ꯁꯦꯞ ꯇꯧꯕꯤꯔꯣ꯫ ꯃꯇꯨꯡꯁꯨ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ Good bye.